ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯖꯦꯅꯤꯁ ꯊꯧꯅꯥꯎꯖꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯈꯨꯜ ꯂꯩꯀꯥꯏ ꯑꯃꯗꯅꯤ ꯊꯝꯕꯥꯜꯅꯨ ꯀꯧꯕꯤ ꯅꯨꯄꯤ ꯑꯃ ꯂꯩꯔꯝꯃꯤ꯫ ꯊꯝꯕꯥꯜꯅꯨ ꯌꯥꯝ ꯀꯥ ꯍꯦꯟꯅ ꯃꯁꯛ ꯃꯇꯧ ꯐꯖꯕꯤ ꯅꯨꯄꯤ ꯑꯃ ꯍꯥꯏꯕꯗꯨꯗꯤ ꯑꯣꯏꯔꯝꯗꯦ꯫ ꯑꯗꯨꯕꯨ ꯊꯝꯕꯥꯜꯅꯨ ꯅꯨꯄꯥ ꯃꯁꯛ ꯃꯇꯧ ꯐꯖꯕ ꯑꯃꯠꯇꯗꯤ ꯎꯕ ꯌꯥꯔꯝꯗꯦ꯫ ꯃꯃꯤꯠ ꯌꯥꯝꯅ ꯉꯥꯎꯕꯤ ꯅꯨꯄꯤ ꯑꯃ ꯍꯥꯏꯕꯗꯨ ꯑꯣꯏꯔꯝꯃꯤ꯫ ꯑꯌꯨꯛꯀꯤ ꯃꯇꯝꯅꯤ꯫ ꯊꯝꯕꯥꯜꯅꯨ ꯃꯁꯥꯗꯨꯗ ꯐꯩꯖꯨꯞ ꯑꯆꯧꯕ ꯑꯃ ꯏꯟꯁꯤꯟꯗꯨꯅ ꯃꯪꯒꯣꯜꯒꯤ ꯎꯈꯣꯡꯇꯦꯟ ꯑꯗꯨꯗ ꯍꯀꯥꯝ ꯑꯗꯨ ꯋꯥꯋꯥ ꯆꯟꯗꯨꯅ ꯐꯝꯂꯤ꯫ ꯃꯇꯧ ꯑꯗꯨꯗ ꯄꯨꯈ꯭ꯔꯤꯗꯒꯤ ꯏꯁꯤꯡ ꯁꯣꯛꯂꯨꯗꯨꯅ ꯀꯥꯔꯛꯂꯤꯕꯤ ꯀꯦꯇꯨꯀꯤꯅ "ꯃꯥꯏ ꯄꯦꯝꯃ, ꯑꯁꯤꯕꯨ ꯑꯩꯒꯤ ꯏꯆꯥꯅꯤ꯫ ꯂꯩꯀꯥꯏ ꯃꯃꯥꯡ ꯑꯁꯤꯗ ꯑꯣꯟꯊꯣꯛꯅ ꯏꯀꯥꯏꯈ꯭ꯔꯦꯗꯀꯣ ꯁꯩꯇꯥ꯫ ꯍꯩ, ꯏꯃꯨꯡꯗ ꯑꯃꯨꯛꯇ ꯌꯥꯝ ꯊꯨꯅ ꯆꯪꯉꯣꯏꯃꯤ, ꯅꯠꯇ꯭ꯔꯕꯗꯤꯅꯦ ꯁꯅꯥꯕꯨꯟꯅ ꯁꯤꯟ ꯊꯣꯝꯃꯛꯇꯅ ꯅꯪ ꯅꯥꯇꯩ ꯀꯌꯥ ꯆꯥꯔꯔꯣꯏ꯫ ꯀꯩꯅꯣ ꯏꯃꯥ, ꯃꯤꯅ ꯉꯥꯏꯍꯥꯛ ꯃꯣꯟꯗ꯭ꯔꯪ ꯁꯥꯟꯅꯕꯁꯤꯗ ꯀꯩꯒꯤꯅꯣ ꯏꯃꯥꯅꯁꯨ ꯌꯥꯝ ꯌꯦꯜꯂꯤꯁꯤꯕꯣ? ꯍꯩ, ꯏꯀꯥꯏꯗꯕꯤ, ꯏꯀꯥꯏ ꯈꯪꯗꯕꯤ꯫ ꯌꯨꯝꯂꯣꯟꯅꯕꯁꯤꯡ ꯑꯁꯤꯅ ꯃꯈꯣꯡ ꯈꯨꯅꯤꯡ ꯑꯁꯦ ꯀꯥꯡꯈꯠꯇꯅ ꯌꯦꯡꯂꯒ ꯃꯆꯤꯟ ꯈꯨꯝꯕꯗ ꯅꯣꯛꯅꯔꯤꯕꯁꯦ, ꯃꯁꯤ ꯅꯪꯕꯨ ꯀꯔꯤꯝꯇ ꯎꯗꯕ꯭ꯔꯣ? ꯎꯗꯕ꯭ꯔꯣ? ꯑꯩꯅ ꯁꯛ ꯐꯖꯕꯁꯤꯗ ꯃꯤꯅ ꯌꯦꯡꯅꯤꯡꯗꯅ ꯌꯦꯡꯖꯕꯁꯤꯕꯨ ꯑꯩꯅꯔꯣ ꯏꯃꯥ? ꯁꯛ ꯐꯖꯔꯨꯕꯁꯤꯕꯨ ꯑꯩꯒꯤ ꯏꯔꯥꯜꯂꯣ?" ꯀꯦꯇꯨꯀꯤ ꯃꯈꯣꯡ ꯑꯗꯨꯗ ꯇꯣꯡꯂꯤꯕ ꯐꯤꯅꯥꯠ ꯑꯗꯨ ꯂꯧꯊꯣꯛꯇꯨꯅ ꯃꯆꯥꯅꯨꯄꯤꯗꯨ ꯂꯪꯂꯛꯏ꯫ "ꯑꯌꯣ, ꯑꯁ! ꯏꯃꯥ, ꯐꯖꯅ ꯍꯥꯏꯕ ꯌꯥꯕꯗꯨꯕꯨ! ꯌꯥꯝꯅ ꯊꯨꯅ ꯏꯃꯨꯡꯗ ꯆꯪꯍꯧꯔꯣ, ꯅꯠꯇ꯭ꯔꯕꯗꯤꯅꯦ ꯉꯁꯤ ꯁꯤꯕꯝ ꯅꯥꯕꯝ ꯈꯪꯂꯔꯣꯏ ꯅꯪ ꯑꯩ ꯈꯨꯠꯇ." ꯊꯝꯕꯥꯜꯅꯨ ꯑꯗꯨ ꯃꯃꯥꯒ ꯋꯥ ꯉꯥꯡꯅꯕ ꯇꯜꯂꯗꯨꯅ ꯃꯆꯤꯟ ꯑꯗꯨ ꯇꯨꯝꯊꯣꯛꯇꯨꯅ ꯏꯃꯨꯡ ꯂꯣꯝꯗ ꯆꯪꯈꯤꯔꯝꯃꯤ꯫ ꯅꯨꯡꯊꯤꯜꯒꯤ ꯃꯇꯝꯅꯤ꯫ ꯂꯩꯀꯥꯏꯒꯤ ꯁꯤꯡꯖꯨ ꯄꯣꯠꯐꯝ ꯑꯗꯨꯗ ꯊꯝꯕꯥꯜꯅꯨ ꯃꯇꯥꯁꯤꯡꯒ ꯂꯣꯏꯅꯗꯨꯅ ꯁꯤꯡꯖꯨ ꯑꯗꯨꯕꯨ ꯆꯥꯔꯝꯃꯤ꯫ ꯁꯅꯥꯅ "ꯏꯇꯥ, ꯁꯤꯡꯖꯨꯁꯦ ꯃꯣꯔꯣꯛ ꯈꯔ ꯁꯥꯍꯟꯁꯦ, ꯍꯣꯔꯦꯟ ꯑꯍꯤꯡ ꯅꯨꯡꯉꯥꯏꯅꯕ." ꯃꯤꯠꯈꯨꯕꯤꯅ "ꯍꯣꯏ, ꯑꯩꯗꯤ ꯆꯥꯁꯤꯗ ꯂꯩꯔꯦ ꯈꯔ ꯌꯥꯝꯅ." ꯊꯝꯕꯥꯜꯅꯨꯅ ꯃꯇꯥꯗ ꯃꯣꯟꯁꯤꯟꯗꯨꯅ "ꯏꯇꯥ, ꯑꯩꯈꯣꯏ ꯂꯩꯀꯥꯏꯁꯤꯕꯨ ꯅꯨꯄꯥ ꯃꯁꯛ ꯐꯖꯕ ꯀꯅꯥ ꯂꯩꯒꯦ? ꯂꯩꯔꯗꯤ ꯈꯤꯇ ꯍꯥꯏꯔꯧꯗꯅ." "ꯅꯪꯁꯤꯅ ꯀꯃꯥꯏꯅ ꯇꯧꯕꯅꯣ ꯈꯪꯗꯦ. ꯑꯃ ꯍꯥꯏꯔꯨꯅꯤ ꯌꯥꯔꯣꯏ, ꯑꯃ ꯍꯥꯏꯔꯨꯅꯤ ꯃꯁꯛ ꯊꯤ ꯍꯥꯏꯅꯤ. ꯏꯇꯥ, ꯅꯪꯒꯤ ꯅꯨꯄꯥꯁꯤ ꯑꯩ ꯈꯟꯐꯝ ꯑꯝꯇ ꯈꯪꯗꯦꯗ." "ꯈꯟꯐꯝ ꯈꯪꯗ꯭ꯔꯁꯨ ꯐꯖꯕꯗꯨꯗꯤ ꯈꯟꯕ ꯍꯩꯕ ꯅꯠꯇ꯭ꯔꯣ ꯏꯇꯥ ꯅꯪꯁꯨ?" ꯃꯤꯈꯨꯕꯤꯅ "ꯅꯨꯄꯥ ꯃꯁꯛ ꯐꯖꯕꯒꯤ ꯋꯥꯗꯤꯅꯦ ꯁꯅꯥꯗ ꯂꯣꯏꯅ ꯍꯪ, ꯃꯥ ꯂꯣꯏ ꯈꯪꯕꯅꯤ." ꯁꯅꯥꯅ "ꯐꯖꯕꯒꯤ ꯋꯥꯕꯨ ꯏꯅꯦ ꯏꯕꯦꯇꯣꯟꯒꯤ ꯃꯆꯥꯅꯨꯄꯥ ꯅꯣꯡꯗꯝꯕꯗꯣ ꯑꯗꯨꯗ ꯑꯗꯨꯝ ꯌꯦꯡꯉꯨ." "ꯍꯣꯏꯅꯦ, ꯅꯍꯥꯟꯋꯥꯏ ꯀꯦꯀꯨ ꯂꯣꯠꯄꯤ ꯁꯥꯟꯅꯕꯗ ꯅꯣꯡꯗꯝꯕꯗꯣ ꯑꯩꯅ ꯃꯁꯛ ꯌꯥꯝ ꯐꯖꯩꯅ ꯀꯦꯀꯨ ꯁꯨꯛꯐꯣꯡ ꯐꯣꯡꯗꯕꯅꯤ. ꯑꯗꯣ ꯃꯥꯗꯤ ꯁꯨꯛꯎꯕꯨ ꯎꯈꯤꯗ꯭ꯔꯤ." ꯁꯅꯥꯅ "ꯑꯣ ꯂꯩꯌꯦ, ꯅꯍꯥꯟ ꯃꯈꯩꯅꯦ ꯀꯣꯅꯨꯡꯗ ꯂꯩꯔꯨꯕꯅꯤ. ꯉꯔꯥꯡ ꯂꯥꯛꯑꯕꯅꯤ. ꯑꯩꯈꯣꯏꯒꯗꯤ ꯌꯨꯝꯊꯪꯅꯩꯅꯤꯗꯅ, ꯑꯗꯨꯅ ꯑꯩꯈꯣꯏꯗ ꯂꯥꯛꯑꯒ ꯑꯗꯨꯝ ꯌꯦꯡꯕ ꯌꯥꯅꯤ." ꯊꯝꯕꯥꯜꯅꯨꯅ "ꯍꯣꯏꯅꯦ ꯏꯇꯥ, ꯑꯗꯨꯅ ꯐꯗꯧ ꯃꯥꯜꯂꯤ. ꯅꯣꯏꯒꯤ ꯍꯪꯒꯥꯝ ꯃꯄꯥꯜꯁꯨ ꯌꯥꯝ ꯄꯥꯟꯗꯥꯏꯅꯦ? ꯑꯗꯨꯅ ꯁꯤꯡꯖꯨ ꯆꯥꯕ ꯑꯣꯏꯅ ꯍꯦꯛꯇ ꯌꯦꯡꯕ ꯂꯥꯛꯑꯒꯦ." "ꯑꯗꯨꯅꯦ ꯍꯥꯏꯁꯦ, ꯑꯩꯁꯨꯅꯦ ꯄꯥꯝꯕꯗꯤ ꯄꯥꯝꯂꯤꯕꯅꯤ. ꯁꯥꯒꯩ ꯄꯨꯟꯕꯁꯨ ꯅꯠꯇꯦ, ꯑꯗꯨꯕꯨꯅꯦ ꯌꯨꯝꯊꯪꯅꯕ ꯑꯣꯏꯕꯗꯨꯗ ꯐꯖꯃꯟꯗꯦ ꯍꯥꯏꯗꯅ ꯂꯦꯝꯊꯣꯛꯂꯕꯅꯤ ꯏꯕꯦꯝꯃ." ꯑꯁꯤ ꯍꯥꯏꯗꯨꯅ ꯋꯥꯔꯤ ꯀꯌꯥ ꯑꯃ ꯁꯥꯟꯅꯔꯤ꯫ ꯉꯥꯏꯍꯥꯛꯀꯤ ꯃꯇꯨꯡ ꯁꯤꯡꯖꯨ ꯆꯥꯕꯗꯨꯁꯨ ꯂꯣꯏꯔꯗꯨꯅ ꯃꯌꯨꯝꯗ ꯍꯟꯅꯈꯤꯔꯝꯃꯤ꯫ ꯃꯇꯥ ꯑꯅꯤꯒꯤ ꯃꯌꯨꯝꯒ ꯊꯝꯕꯥꯜꯅꯨꯒꯤ ꯌꯨꯝ ꯑꯁꯤꯒ ꯊꯝꯕꯥꯜꯅꯨ ꯍꯣꯏꯒꯤꯅ ꯈꯔ ꯃꯅꯤꯡ ꯊꯥꯡꯅ ꯂꯩꯕ ꯑꯣꯏꯕꯅ ꯊꯝꯕꯥꯜꯅꯨ ꯃꯇꯣꯝꯇ ꯃꯌꯨꯝꯂꯣꯝꯗ ꯂꯥꯛꯂꯝꯃꯤ꯫ ꯊꯝꯕꯥꯜꯅꯨꯅ ꯃꯇꯣꯝꯇ ꯂꯥꯛꯂꯤꯕꯗꯨ ꯎꯕꯗ ꯂꯣꯟꯅ ꯉꯥꯎꯖꯕ ꯂꯩꯈꯣꯡ ꯁꯪꯕ ꯈꯣꯏꯃꯨ ꯑꯃꯈꯛ ꯊꯝꯕꯥꯜꯅꯨꯒꯤ ꯃꯅꯥꯛ ꯑꯗꯨꯗ ꯆꯪꯁꯤꯟꯗꯨꯅ "ꯊꯝꯕꯥꯜꯅꯨ, ꯀꯔꯥꯏ ꯆꯠꯂꯨꯕꯅꯣ?" "ꯇꯥ ꯈꯣꯏꯃꯨ, ꯀꯩꯗꯧꯔꯒꯦ ꯁ꯭ꯋꯥꯏꯗ ꯉꯔꯪ ꯉꯪꯉꯤꯁꯤꯕꯣ? ꯇꯥꯅꯤꯡꯗꯕꯅ." "ꯀꯩꯅꯣ ꯑꯩꯁꯦ? ꯑꯩꯕꯨ ꯅꯪꯉꯣꯟꯗ ꯉꯪꯈꯤꯕ꯭ꯔꯣ? ꯆꯨꯝꯅ ꯁꯨꯝ ꯀꯔꯥꯏ ꯆꯠꯂꯨꯔꯤꯅꯣ ꯍꯪꯕꯅꯤ." "ꯑꯣ ꯌꯥꯔꯦ, ꯍꯪꯕꯤꯔꯅꯨ. ꯅꯪꯅ ꯍꯪꯉꯛꯄꯁꯦ ꯑꯩ ꯗꯥꯎꯒ ꯑꯝꯇ ꯌꯥꯗꯧ ꯃꯥꯟꯗꯦ." "ꯍꯦꯔꯥ, ꯑꯩꯅ ꯄꯥꯈꯪꯅꯤ, ꯅꯪ ꯂꯩꯁꯥꯕꯤꯅꯤ. ꯑꯗꯨ ꯏꯆꯝ ꯆꯝꯅ ꯍꯪꯕꯁꯤꯕꯨ ꯀꯌꯥꯝ ꯀꯥꯏꯔꯒꯦ?" "ꯍꯥꯍꯥꯌꯣ, ꯀꯅꯥꯗꯅꯣꯃꯅꯦ ꯍꯪꯕꯤꯔꯨꯔꯣ. ꯑꯩꯗꯤ ꯃꯁꯛ ꯊꯤꯕ ꯅꯨꯄꯥꯁꯦ ꯑꯣꯟꯁꯤꯟꯅꯔꯒ ꯋꯥꯔꯤ ꯁꯥꯕ ꯌꯥꯝ ꯇꯜꯂꯦ." ꯊꯝꯕꯥꯜꯅꯨ ꯑꯁꯤꯇꯃꯛ ꯍꯥꯏꯔꯝꯗꯨꯅ ꯃꯌꯨꯝ ꯇꯝꯅ ꯆꯠꯈꯤꯔꯝꯃꯤ꯫ ꯈꯣꯏꯃꯨꯁꯨ ꯊꯝꯕꯥꯜꯅꯨꯅ ꯆꯠꯈꯤꯕꯗꯨꯕꯨ ꯌꯦꯡꯗꯨꯅ ꯂꯩꯍꯧꯔꯤ꯫ ꯃꯊꯪꯒꯤ ꯅꯨꯃꯤꯠꯅꯤ꯫ ꯊꯝꯕꯥꯜꯅꯨꯗꯨ ꯃꯇꯥ ꯁꯅꯥꯍꯣꯏꯗ ꯂꯥꯛꯂꯝꯃꯤ꯫ ꯃꯤꯈꯨꯕꯤꯁꯨ ꯍꯥꯟꯅꯅ ꯁꯤꯡꯖꯨꯒꯤ ꯃꯄꯣꯠ ꯃꯆꯩꯁꯤꯡ ꯑꯗꯨ ꯁꯦꯝ ꯁꯥꯗꯨꯅ ꯂꯩꯔꯝꯃꯤ꯫ ꯃꯗꯨ ꯎꯕꯗ ꯊꯝꯕꯥꯜꯅꯨꯅ "ꯀꯩꯅꯣ ꯏꯇꯥ ꯃꯤꯈꯨꯕꯤ, ꯑꯌꯨꯛꯀꯤ ꯆꯥꯛꯀ ꯆꯥꯗꯕꯤꯗ ꯍꯦꯛꯇ ꯂꯥꯛꯑꯕ꯭ꯔꯣ ꯅꯪꯕꯣ?" ꯃꯤꯈꯨꯕꯤꯅ
ꯀꯩꯅꯣ ꯏꯕꯦꯝꯃ ꯅꯪꯅ ꯌꯥꯍꯧ ꯊꯦꯡꯂꯒ ꯑꯩꯉꯣꯟꯗꯒ ꯕꯗꯅꯥꯝ ꯄꯤꯔꯅꯨ ꯑꯌꯨꯛꯀꯤ ꯏꯃꯨꯡꯒꯤ ꯊꯕꯛ ꯏꯪꯈꯥꯡ ꯂꯣꯏꯔꯝꯂꯒꯅꯤ ꯑꯩꯅ ꯁꯤꯗ ꯂꯥꯛꯏꯁꯦ ꯈꯪꯉꯤꯗꯅ ꯁꯅꯥꯅ ꯑꯣ ꯌꯥꯔꯦ ꯌꯥꯔꯦ ꯁꯤꯡꯖꯨ ꯁꯦꯝꯂꯤꯕꯗꯣ ꯇꯨꯃꯤꯟꯅ ꯑꯗꯨꯝ ꯁꯦꯝꯃꯨ ꯊꯝꯕꯥꯜꯅꯨꯗꯤ ꯃꯉꯛ ꯑꯗꯨ ꯆꯦꯞꯊꯗꯨꯅ ꯅꯥꯀꯟꯒꯤ ꯎꯔꯤꯕ ꯁꯨꯃꯥꯡ ꯑꯗꯨꯗ ꯅꯨꯄꯥꯗꯨ ꯊꯣꯛꯂꯛꯄ꯭ꯔꯥ ꯍꯥꯏꯗꯨꯅ ꯌꯦꯡꯂꯝꯃꯤ ꯃꯇꯧꯗꯨꯗ ꯁꯅꯥꯅ ꯅꯉꯛꯀꯗꯣ ꯂꯣꯏꯅ ꯃꯔꯤꯟ ꯆꯠꯄ ꯇꯥꯔꯦ ꯎꯂꯩꯈꯤꯕꯅꯦ ꯉꯥꯏꯍꯥꯛ ꯂꯩꯔꯗꯤ ꯃꯥꯏꯅ ꯊꯣꯛꯆꯔꯛꯁꯅꯤ ꯊꯝꯕꯥꯜꯅꯨ ꯅꯣꯛꯁꯤꯟꯅꯗꯨꯅ ꯑꯁ ꯅꯣꯏꯁꯤꯗꯤꯀꯣ ꯇꯨꯃꯤꯟꯅ ꯆꯥꯎꯕ ꯏꯇꯥ ꯃꯤꯈꯨꯕꯤꯅ ꯅꯪꯕꯨꯗꯤꯅꯦ ꯈꯜꯂ ꯈꯜꯂ ꯀꯣꯏꯖꯣꯝ ꯑꯃ ꯐꯪꯗꯣꯏꯅꯤ ꯌꯦꯡꯉꯣ ꯅꯨꯄꯥ ꯌꯥꯝ ꯈꯟꯕ꯭ꯔꯥ ꯍꯥꯏꯕꯕꯨ ꯑꯁ ꯇꯥꯅꯤꯡꯗꯦꯀꯣ ꯅꯪꯅ ꯉꯥꯡꯕ ꯑꯃ ꯑꯩꯗꯤ ꯁꯤꯡꯖꯨꯗꯣ ꯀꯩꯁꯨ ꯆꯥꯅꯤꯡꯕꯁꯨ ꯑꯣꯏꯗꯦ ꯅꯣꯏ ꯑꯗꯨꯝ ꯆꯥꯎ ꯁꯅꯥ ꯇꯞꯅ ꯑꯗꯨꯏ ꯇꯥ ꯃꯤꯈꯨꯕꯤ ꯏꯅꯦ ꯍꯣꯏꯅ ꯅꯪꯒꯤ ꯅꯨꯄꯥ ꯑꯃ ꯁꯤꯜꯂꯦ ꯍꯥꯏꯕꯗꯨꯕꯨ ꯅꯪꯕꯨ ꯎꯅꯔꯕ꯭ꯔꯣ ꯎꯅꯔꯨꯔꯦ ꯊꯝꯕꯥꯜꯅꯨꯅ ꯏꯁ ꯑꯗꯨꯒ ꯑꯩꯈꯣꯏꯗ ꯀꯩꯝꯇꯒ ꯍꯥꯏꯗꯕꯅꯤꯅꯦ ꯏꯇꯥ ꯑꯩꯁꯨ ꯏꯅꯦꯅ ꯇꯧꯔꯒ ꯎꯅꯍꯟꯕꯅꯤ ꯃꯊꯪꯗꯗꯤ ꯏꯇꯥ ꯍꯣꯏꯒ ꯑꯃꯨꯛ ꯄꯨꯟꯅ ꯆꯠꯂꯁꯦ ꯃꯇꯥꯡ ꯑꯗꯨꯗ ꯅꯣꯡꯗꯝ ꯑꯗꯨ ꯃꯈꯨꯠꯇ ꯎꯇꯨꯞ ꯃꯆꯥ ꯃꯆꯥ ꯈꯔ ꯄꯥꯏꯗꯨꯅ ꯊꯣꯛꯂꯛꯂꯝꯃꯤ ꯃꯗꯨ ꯎꯕꯗ ꯊꯝꯕꯥꯜꯅꯨꯗꯨꯗꯤ ꯊꯃꯣꯏ ꯃꯊꯨ ꯃꯔꯪ ꯍꯧꯕ ꯍꯥꯏꯕꯗꯨ ꯑꯣꯏꯈ꯭ꯔꯦ ꯃꯇꯥ ꯁꯅꯥꯅ ꯍꯥꯏꯕꯗꯨꯃꯨꯛ ꯆꯨꯝꯃꯤ ꯍꯥꯏꯅ ꯈꯟꯈ꯭ꯔꯦ ꯐꯖꯩ ꯍꯦꯛ ꯌꯦꯡꯕꯗ ꯋꯥꯡ ꯆꯥꯎꯏ ꯃꯁꯥꯗꯨꯁꯨ ꯇꯅꯥꯟ ꯇꯅꯥꯟ ꯈꯖꯤꯛ ꯎꯈꯤꯕꯗ ꯑꯗꯨꯝ ꯌꯦꯡꯅꯤꯡꯕ ꯑꯃ ꯄꯣꯛꯍꯟꯕ ꯉꯝꯕ ꯁꯛꯇꯝꯅꯤ ꯊꯝꯕꯥꯜꯅꯨ ꯃꯇꯥꯗ ꯑꯣꯟꯁꯤꯟꯗꯨꯅ ꯁꯅꯥ ꯀꯩꯀꯣ ꯐꯖꯅꯣ ꯁꯤꯕꯣ ꯑꯁ ꯁꯤꯗꯤ ꯑꯩꯒꯤ ꯌꯥꯅꯕ ꯑꯃꯨꯛꯇ ꯁꯤꯟꯕꯤꯗꯕ ꯌꯥꯗꯦ ꯁꯅꯥꯅ ꯑꯁ ꯏꯇꯥ ꯌꯥꯔꯛꯇ꯭ꯔꯗꯤ ꯌꯥꯔꯛꯀꯅꯤ ꯀꯩꯗꯧꯕ ꯌꯥꯔꯣꯏꯗꯣꯏꯅꯣ ꯑꯗꯨꯗ ꯈꯪꯗꯦ ꯑꯩꯗꯤ ꯁꯤꯟꯕꯤꯗꯕ ꯌꯥꯔꯣꯏ ꯍꯥꯏꯔꯤꯕꯁꯤꯅꯤꯀோ ꯍꯣꯏꯁꯦ ꯑꯩ ꯍꯥꯏꯔꯒꯕꯨꯗꯤ ꯌꯦꯡꯂꯒꯦ ꯑꯁꯨꯝꯅ ꯁꯨꯝ ꯍꯧꯈ꯭ꯔꯦ ꯁꯅꯥꯅ ꯇꯧꯗꯨꯅ ꯅꯨꯡꯗꯝꯒꯤ ꯃꯐꯝꯗ ꯊꯝꯕꯥꯜꯅꯨꯅ ꯅꯨꯡꯁꯤ ꯍꯥꯏꯅ ꯐꯣꯡꯗꯣꯛꯂꯝꯃꯤ ꯅꯨꯡꯗꯝ ꯑꯍꯥꯟꯕꯗ ꯌꯥꯔꯛꯂꯝꯗꯦ ꯑꯗꯨꯕꯨ ꯊꯝꯕꯥꯜꯅꯨꯅ ꯇꯣꯏꯅ ꯍꯥꯏꯃꯟꯕꯗꯒꯤ ꯅꯨꯡꯗꯝꯁꯨ ꯌꯥꯔꯛꯂꯗꯨꯅ ꯃꯈꯣꯏꯅꯤ ꯅꯨꯡꯁꯤꯅꯕ ꯍꯧꯔꯛꯂꯝꯃꯤ ꯑꯗꯨꯕꯨ ꯊꯝꯕꯥꯜꯅꯨꯗꯤ ꯃꯃꯤꯠ ꯌꯥꯝꯕꯒꯤ ꯍꯧꯅꯕꯤ ꯅꯨꯡꯗꯝꯒ ꯈꯪꯅꯔꯕꯁꯨ ꯑꯇꯣꯞꯄ ꯅꯨꯄꯥꯁꯤꯡꯕꯨ ꯑꯗꯨꯝ ꯑꯄꯥꯝꯕ ꯐꯥꯎꯔꯝꯃꯤ ꯀꯩꯊꯦꯜꯗꯅꯤ ꯃꯤꯈꯨꯕꯤꯅ ꯏꯇꯥ ꯇꯥ ꯅꯨꯡꯗꯝꯁꯦ ꯑꯣꯟꯊꯣꯛꯅ ꯐꯈ꯭ꯔꯦ ꯁꯨꯕ ꯅꯣꯝꯕꯅ ꯃꯔꯣꯜ ꯑꯃ ꯀꯜꯂꯤꯕ ꯊꯝꯕꯥꯜꯅꯨꯅ ꯑꯁ ꯈꯪꯗꯦꯗ ꯃꯥꯒꯤ ꯋꯥꯔꯤꯁꯦ ꯑꯩ ꯃꯈꯣꯏ ꯑꯅꯤꯅ ꯂꯦꯞꯇꯨꯅ ꯋꯥꯔꯤ ꯁꯥꯔꯤꯉꯩ ꯅꯥꯀꯜ ꯑꯗꯨꯗ ꯂꯨꯝ ꯂꯨꯝ ꯂꯥꯎꯕ ꯈꯣꯟꯖꯦꯜ ꯑꯃꯅ ꯅꯦ ꯀꯌꯥ ꯇꯥꯔꯒꯦ ꯏꯕꯨꯡꯉꯣ ꯂꯨꯄꯥ 5 ꯈꯛꯇ ꯄꯤꯔꯝꯃꯨ ꯅꯠꯇꯦ ꯅꯪꯕꯨ ꯂꯩꯀꯥꯏ ꯑꯁꯤꯗ ꯁꯦꯜ ꯄꯥꯏꯕꯗ ꯃꯃꯤꯡ ꯆꯠꯂꯤꯕ ꯂꯨꯗ꯭ꯔꯣꯒꯤ ꯃꯆꯥꯅꯨꯄꯥꯗꯨ ꯅꯠꯇ꯭ꯔꯣ ꯅꯨꯄꯥꯗꯨꯅ ꯍꯣꯏꯅꯦ ꯃꯥꯅꯦ ꯑꯗꯨꯏꯅꯦ ꯀꯩꯁꯨ ꯊꯣꯏꯅ ꯍꯦꯟꯅ ꯄꯥꯏꯕ ꯅꯠꯇꯦꯗ ꯊꯝꯕꯥꯜꯅꯨ ꯅꯨꯄꯥꯗꯨ ꯎꯕꯗ ꯃꯥꯗꯤ ꯄꯨꯡꯉꯥꯎ ꯉꯥꯎꯕ ꯍꯥꯏꯕꯗꯨ ꯑꯣꯏꯈ꯭ꯔꯦ ꯑꯁꯨꯛꯀꯤ ꯃꯇꯤꯛ ꯃꯁꯛ ꯃꯇꯧ ꯅꯤꯡꯊꯤꯖꯩ ꯉꯥꯡꯊꯣꯔꯛꯄꯗ ꯅꯨꯡꯁꯤꯕ ꯈꯣꯟꯊꯣꯛ ꯑꯃꯒ ꯂꯣꯏꯅꯩ ꯃꯄꯥ ꯂꯨꯗ꯭ꯔꯣꯅ ꯁꯦꯜ ꯐꯅ ꯄꯥꯏꯔꯕꯁꯨ ꯁꯥꯌꯣꯟꯒꯤ ꯃꯐꯝꯗ ꯊꯣꯏꯅ ꯈꯜꯂꯝꯗꯦ ꯅꯥꯄꯜ ꯌꯥꯎꯕ ꯃꯤꯁꯨ ꯅꯠꯇꯦ ꯀꯨꯆꯨꯗ ꯀꯨꯃꯦꯟꯗ ꯃꯤꯅꯣꯛꯇ ꯃꯤꯠꯌꯦꯡꯗ ꯑꯁꯨꯛꯀꯤ ꯃꯇꯤꯛ ꯅꯤꯡꯊꯤꯖꯩ ꯊꯝꯕꯥꯜꯅꯨ ꯉꯥꯏꯍꯥꯛꯇꯪ ꯑꯗꯨꯗ ꯃꯃꯤꯠ ꯀꯨꯞꯇ ꯁꯥꯌꯣꯟꯕ ꯌꯦꯡꯗꯨꯅ ꯂꯩꯔꯝꯃꯤ ꯃꯇꯧ ꯑꯗꯨꯗ ꯏꯉꯛꯉꯛꯅ ꯃꯤꯈꯨꯕꯤꯅ ꯏꯇꯥ ꯀꯩꯗꯧꯔꯒꯦ ꯅꯪꯕꯣ ꯀꯅꯥꯗꯅꯣ ꯅꯪꯅ ꯌꯦꯡꯂꯤꯕꯗꯨꯕꯣ ꯆꯠꯁꯤꯜꯂꯛꯑꯣ ꯊꯝꯕꯥꯜꯅꯨ ꯃꯈꯨꯠ ꯑꯗꯨ ꯃꯃꯥꯡ ꯑꯗꯨꯗ ꯊꯤꯟꯗꯨꯅ ꯌꯦꯡꯂꯛꯄꯅꯤ ꯑꯗꯨꯕꯨ ꯍꯧꯖꯤꯛꯇꯤ ꯂꯦꯞꯍꯧꯕ ꯅꯨꯄꯥ ꯑꯗꯨ ꯂꯩꯔꯝꯗ꯭ꯔꯦ ꯃꯤꯈꯨꯕꯤꯗꯤ ꯅꯥꯀꯟꯗ ꯄꯣꯠ ꯂꯩꯔꯤꯉꯩ ꯅꯨꯄꯥꯗꯨ ꯎꯍꯧꯕ ꯅꯠꯇꯦ ꯊꯝꯕꯥꯜꯅꯨꯅ ꯍꯧꯖꯤꯛꯇ ꯁꯤꯗ ꯃꯁꯛ ꯃꯇꯧ ꯐꯖꯕ ꯅꯨꯄꯥ ꯑꯃ ꯂꯦꯞꯂꯝꯕꯅꯤ ꯀꯥꯏꯗ ꯆꯠꯈ꯭ꯔꯒꯦ ꯑꯁ ꯀꯥꯏꯗꯒꯤ ꯅꯨꯄꯥꯅꯣ ꯅꯪꯅꯅꯦ ꯅꯨꯄꯥꯗ ꯇꯧꯔꯒ ꯂꯩ ꯂꯥꯛꯑꯣꯁꯤ ꯆꯠꯂꯁꯦꯕ ꯃꯇꯝꯁꯤ ꯊꯦꯡꯈ꯭ꯔꯦ ꯉꯥꯏꯈꯣ ꯏꯃꯥꯗꯣ ꯑꯁꯥꯏꯗ ꯉꯥ ꯌꯣꯜꯂꯝꯒꯅꯤ ꯑꯩ ꯉꯥ ꯆꯥꯅꯤꯡꯉꯦ ꯉꯥ ꯑꯝꯇ ꯂꯧꯔꯛꯀꯦ ꯑꯁꯤ ꯍꯥꯏꯗꯨꯅ ꯃꯃꯥ ꯀꯦꯇꯨꯀꯤꯅ ꯉꯥ ꯌꯣꯜꯂꯤꯕ ꯃꯐꯝ ꯑꯗꯨꯗ ꯆꯪꯂꯛꯏ ꯀꯦꯇꯨꯀꯤ ꯃꯆꯥꯅꯨꯄꯤ ꯎꯕꯗ ꯍꯩ ꯀꯔꯥꯏꯗ ꯑꯃꯨꯛ ꯆꯠꯂꯨꯔꯤꯕꯅꯣ ꯏꯃꯥꯁꯨ ꯄꯣꯠꯐꯝ ꯂꯣꯏꯁꯤꯜꯂꯗꯧꯅꯤ ꯏꯃꯥ ꯉꯥ ꯃꯆꯥ ꯑꯝꯇ ꯄꯤꯔꯣ ꯑꯩ ꯉꯥ ꯌꯥꯝ ꯆꯥꯅꯤꯡꯉꯤ ꯑꯍꯥꯎꯕꯅ ꯆꯥꯅꯤꯡꯂꯤꯕ ꯊꯕꯛꯅ ꯁꯨꯅꯤꯡꯗ꯭ꯔꯤꯕ ꯁꯦ ꯁꯤ ꯄꯨꯔꯣ ꯍꯦ ꯉꯥꯁꯤ ꯍꯥꯎꯅ ꯊꯣꯡꯂꯝꯃꯨꯀꯣ ꯑꯃꯨꯛ ꯆꯥꯕ ꯌꯥꯔꯣꯏ ꯃꯤꯈꯨꯕꯤꯅ ꯏꯅꯦ ꯈꯔꯗꯤ ꯍꯩꯖꯔꯛꯂꯕꯅꯤ ꯀꯦꯇꯨꯀꯤ ꯅꯣꯛꯇꯨꯅ ꯃꯤꯈꯨꯕꯤꯌꯥ ꯅꯪꯁꯨ ꯉꯥꯁꯤꯃ ꯄꯨꯈꯣꯁꯦ ꯍꯣꯔꯦꯟꯅꯦ ꯅꯈꯣꯏ ꯏꯃꯥꯒ ꯆꯥꯃꯤꯟꯅꯋꯣ ꯃꯤꯈꯨꯕꯤꯁꯨ ꯀꯦꯇꯨꯀꯤꯅ ꯄꯤꯔꯛꯂꯤꯕ ꯉꯥꯗꯨ ꯂꯧꯗꯨꯅ ꯑꯅꯤꯗꯨ ꯃꯌꯨꯝ ꯇꯝꯅ ꯍꯜꯂꯛꯂꯝꯃꯤ ꯑꯁꯨꯝꯅ ꯅꯣꯡꯃ ꯅꯤꯅꯤ ꯍꯧꯈ꯭ꯔꯦ ꯊꯝꯕꯥꯜꯅꯨꯗꯤ ꯁꯥꯌꯣꯟꯒꯤ ꯃꯁꯛ ꯃꯇꯧ ꯐꯖꯕ ꯃꯔꯟ ꯃꯊꯨꯝ ꯄꯥꯏ ꯍꯥꯏꯕꯗꯨꯗ ꯃꯥꯕꯨꯗ ꯂꯥꯏꯅꯤꯡ ꯑꯣꯏꯗꯨ ꯂꯩꯈ꯭ꯔꯦ ꯈꯣꯡꯅꯥꯡ ꯃꯈꯣꯡ ꯑꯗꯨꯗꯅꯤ ꯅꯣꯡꯗꯝꯒ ꯊꯝꯕꯥꯜꯅꯨꯒꯗꯨ ꯎꯅꯔꯝꯃꯤ ꯅꯣꯡꯗꯝꯅ ꯊꯝꯕꯥꯜꯅꯨ ꯀꯩ ꯏꯟꯁꯥꯡ ꯆꯥꯔꯛꯀꯦ ꯅꯪꯕꯣ ꯎꯇꯤ ꯆꯥꯔꯦ ꯇꯥ ꯅꯣꯡꯗꯝ ꯑꯁ ꯈꯪꯗ꯭ꯔꯦ ꯊꯝꯕꯥꯜꯅꯨ ꯑꯩꯅꯒ ꯁꯦꯜ ꯊꯣꯛꯇꯕꯅꯦ ꯏꯃꯥꯅꯒ ꯁꯣꯟꯖꯤꯜꯂꯛꯄꯅꯦ ꯇꯣꯛꯅ ꯋꯥꯈ꯭ꯔꯦ ꯊꯝꯕꯥꯜꯅꯨꯅ ꯑꯗꯨ ꯇꯥ ꯅꯣꯡꯗꯝ ꯁꯦꯜꯒ ꯊꯣꯛꯇ꯭ꯔꯗꯤ ꯆꯦꯟꯁꯤ ꯀꯥꯏꯅ ꯍꯥꯏꯔꯛꯈꯤꯅꯨꯀꯣ ꯑꯩꯗꯤ ꯌꯥꯔꯣꯏ ꯍꯥꯏꯁꯤꯅꯤ
ꯍꯌꯦꯡ ꯅꯨꯡꯁꯤꯠ ꯐꯥꯔꯒ ꯆꯥꯕ ꯌꯥꯕ ꯅꯠꯇꯦ. ꯍꯣꯏꯗ ꯑꯩꯁꯨ ꯈꯪꯉꯤ. ꯑꯩꯁꯨ ꯅꯪꯅ ꯑꯩꯈꯣꯏ ꯌꯨꯝꯗ ꯋꯥꯅ ꯂꯩꯕꯗꯣ ꯌꯦꯡꯕ ꯉꯝꯃꯣꯏ. ꯑꯗꯨꯅꯕꯨ ꯑꯋꯥꯕ ꯊꯤꯗ ꯁꯤꯜ ꯇꯥꯟꯅ ꯍꯣꯠꯅꯔꯤꯕꯁꯤꯅꯤ. ꯑꯗꯨꯗꯤ ꯑꯩꯁꯨ ꯆꯪꯂꯒꯦ. ꯊꯦꯡꯉꯤ. ꯀꯣꯟꯅ ꯑꯃꯨꯛ ꯊꯦꯡꯅꯔꯁꯤ. ꯍꯣꯏ ꯍꯣꯏ, ꯆꯪꯉꯨ ꯆꯪꯉꯨ. ꯅꯨꯃꯤꯗꯥꯡꯒꯤ ꯃꯇꯝꯅꯤ. ꯀꯦꯇꯨꯀꯤ ꯆꯥꯛ ꯑꯗꯨ ꯊꯣꯡꯗꯨꯅ ꯏꯁꯧꯗꯨ ꯂꯥꯡꯉꯤ. ꯅꯣꯡꯃꯅ ꯑꯃꯨꯛ ꯋꯥꯈꯜ ꯇꯥꯕꯣꯏ ꯃꯅꯤꯡꯉꯤ, ꯅꯣꯡꯃꯅ ꯑꯃꯨꯛ ꯁꯨꯅꯤꯡꯗꯕꯒꯤ ꯂꯥꯏꯅꯥꯁꯦ ꯍꯦꯛ ꯇꯧꯔꯛꯀꯅꯤ. ꯑꯩꯒꯤ ꯂꯥꯏꯕꯛꯁꯦ ꯄꯦꯜꯂꯕꯅꯤꯗꯀꯣ, ꯑꯩꯗ ꯄꯦꯜꯂꯕꯅꯤ ꯍꯥꯏꯔꯤꯕꯁꯤꯅꯤ. ꯊꯝꯕꯥꯜꯅꯨ ꯃꯃꯥꯅ ꯑꯗꯨꯝꯅ ꯏꯁꯧ ꯂꯥꯡꯕꯗꯨꯗ ꯇꯨꯝꯕ ꯌꯥꯗ꯭ꯔꯗꯨꯅ ꯃꯃꯥꯕꯨ ꯇꯥꯅꯕ ꯂꯥꯎꯔꯛꯂꯝꯃꯤ. ꯑꯣꯏ ꯃꯥ, ꯏꯁꯧ ꯑꯗꯨ ꯌꯥꯝ ꯂꯥꯡꯉꯤꯕꯗꯨꯕꯨ ꯀꯩꯗꯧꯔꯒꯦ? ꯑꯩ ꯇꯨꯝꯕꯒ ꯑꯝꯇ ꯌꯥꯗ꯭ꯔꯦ. ꯍꯥꯏ ꯂꯩꯁꯥꯕꯤ ꯁꯨꯅꯤꯡꯗꯕꯤ, ꯍꯧꯖꯤꯛꯄꯨ ꯇꯨꯝꯕ ꯃꯇꯝꯂꯣ? ꯍꯥ, ꯅꯋꯥ ꯀꯣꯏꯅꯤꯗꯤ ꯈꯪꯉꯤ, ꯏꯃꯨꯡꯒꯤ ꯊꯕꯛ ꯏꯪꯈꯥꯡꯗꯤ ꯅꯣꯡꯃꯇ ꯇꯧꯅꯤ ꯈꯪꯗꯦꯅꯦ. ꯑꯩꯅ ꯀꯩꯊꯦꯜ ꯑꯃꯨꯛ ꯆꯠ, ꯏꯃꯨꯡꯒꯤ ꯊꯕꯛ ꯑꯃꯨꯛ ꯇꯧ, ꯈꯤꯇꯁꯨ ꯃꯇꯦꯡ ꯄꯥꯡꯉꯨ ꯍꯥꯏꯕꯅꯤꯅꯦ. ꯑꯩꯁꯨ ꯅꯣꯡꯃ ꯐꯥꯗꯣꯛ ꯆꯥꯛ ꯏꯟꯁꯥꯡ ꯊꯣꯡꯉꯤꯗꯅ ꯃꯇꯦꯡ ꯇꯧꯔꯤꯕꯗꯨꯅꯤ. ꯃꯁꯤꯕꯨ ꯑꯩꯕꯨ ꯀꯔꯝ ꯍꯥꯏꯅ ꯉꯥꯡꯅꯒꯗꯧꯔꯤꯕꯅꯣꯕ ꯇꯧꯔꯤꯕꯁꯤꯕꯨ? ꯑꯩꯕꯨ ꯍꯥꯏꯔꯤꯕꯁꯤꯅꯤꯗꯀꯣ ꯑꯩ. ꯃꯃꯥ ꯃꯆꯥꯅ ꯈꯠꯅꯔꯤꯕꯗꯨ ꯇꯥꯕꯗ ꯌꯨꯝꯊꯪꯅꯕꯗ ꯂꯩꯔꯤꯕ ꯊꯝꯕꯧ ꯑꯗꯨ ꯆꯥꯛ ꯊꯣꯡꯗꯨ ꯂꯩꯔꯤꯕꯤ ꯃꯥꯒꯤ ꯅꯨꯄꯤꯗ ꯑꯣꯟꯁꯤꯟꯗꯨꯅ, ꯑꯁ, ꯃꯈꯣꯏꯒꯤ ꯃꯃꯥ ꯃꯆꯥꯁꯦ ꯑꯃꯨꯛ ꯈꯠꯅꯕ ꯍꯧꯔꯛꯂꯅꯤ. ꯅꯣꯡꯃꯇ ꯏꯪꯅ ꯆꯤꯛꯅ ꯂꯩꯒꯦ ꯇꯧꯕꯁꯦ ꯐꯪꯂꯔꯣꯏꯗꯧꯅꯤ. ꯉꯥꯟꯕꯤꯅ ꯂꯩꯁꯥꯕꯤꯅꯦꯅ ꯃꯆꯤꯟꯅ ꯃꯔꯣꯜ ꯑꯃ ꯀꯜꯂꯤꯕ, ꯊꯕꯛꯅ ꯃꯔꯣꯜ ꯑꯃ ꯁꯨꯅꯤꯡꯗ꯭ꯔꯤꯕ. ꯃꯥꯅ ꯉꯝꯃꯤꯕ ꯍꯥꯏꯕꯨ ꯊꯣꯡꯒꯥꯜ ꯑꯁꯤꯗ ꯐꯥꯎꯕ ꯍꯦꯛ ꯅꯨꯄꯥ ꯄꯨꯁꯤꯜꯂꯒꯅꯦ ꯎꯅꯕ ꯉꯝꯃꯦꯅꯤ. ꯃꯃꯥ, ꯃꯗꯨꯒꯤ ꯋꯥꯗꯣ ꯑꯆꯨꯝꯕ ꯑꯣꯏꯔꯁꯨꯅꯦ, ꯃꯤꯉꯣꯟꯗꯒ ꯋꯥꯔꯤ ꯁꯥꯔꯨꯅꯨꯀꯣ. ꯀꯅꯥꯒꯤ ꯃꯤꯉꯣꯟꯗ ꯁꯥꯗꯕꯅꯣ? ꯂꯩꯀꯥꯏꯒꯤ ꯃꯤꯌꯥꯝꯅ ꯅꯤꯝꯐꯨ ꯂꯣꯏꯅ ꯉꯥꯡꯅꯕ ꯍꯧꯔꯕꯅꯤ. ꯑꯩꯈꯣꯏꯅꯕꯨ ꯄꯥꯎ ꯇꯝꯗꯕꯒꯤ ꯋꯥꯅꯤ. ꯃꯊꯪꯒꯤ ꯅꯨꯃꯤꯠꯅꯤ. ꯊꯝꯕꯥꯜꯅꯨ ꯊꯣꯡꯒꯥꯜ ꯑꯗꯨꯗ ꯅꯨꯄꯥ ꯎꯅꯗꯨꯅ ꯂꯩꯔꯝꯃꯤ. ꯏꯀꯥꯏ ꯈꯪꯗꯕꯒꯤ ꯍꯧꯅꯕꯤ ꯅꯨꯄꯥꯗꯨꯒ ꯌꯥꯌꯥ ꯅꯣꯛꯇꯨꯅ ꯋꯥꯔꯤ ꯀꯌꯥꯁꯨ ꯁꯥꯟꯅꯔꯤ. ꯃꯇꯧ ꯑꯗꯨꯗ ꯂꯝꯕꯤꯗꯨꯗ ꯆꯠꯂꯤꯕ ꯃꯤꯌꯥꯝ ꯑꯗꯨꯗꯤ ꯃꯃꯤꯠ ꯌꯥꯝꯅ ꯅꯥꯕ ꯍꯥꯏꯕꯗꯨ ꯑꯣꯏꯔꯝꯃꯤ. ꯑꯗꯨꯕꯨ ꯃꯆꯥꯅꯨꯄꯤꯅ ꯇꯧꯔꯤꯕꯁꯤꯡ ꯑꯁꯤ ꯀꯦꯇꯨꯀꯤꯗꯤ ꯑꯌꯨꯛ ꯉꯟꯅ ꯀꯩꯊꯦꯜ ꯆꯠꯈ꯭ꯔꯒ ꯅꯨꯃꯤꯗꯥꯡ ꯋꯥꯏꯔꯝꯒꯤ ꯃꯇꯝꯗ ꯈꯛ ꯃꯌꯨꯝꯗ ꯍꯜꯂꯛꯄ ꯑꯣꯏꯕꯅ ꯊꯣꯏꯅ ꯈꯪꯂꯝꯗꯦ. ꯃꯤꯠꯈꯨꯕꯤꯅ, ꯏꯇꯥ, ꯍꯟꯗꯛ ꯃꯔꯛ ꯏꯇꯥ ꯊꯝꯕꯥꯜꯅꯨꯒꯤ ꯃꯇꯧꯁꯦ ꯑꯩꯗꯤ ꯀꯌꯥ ꯍꯩꯅꯗꯦ. ꯅꯨꯄꯥ ꯑꯃꯒ ꯑꯃꯨꯛ ꯌꯥꯌꯥ. ꯁꯅꯥ ꯃꯣꯏꯊꯥꯞ ꯑꯗꯨ ꯅꯥꯏꯅ ꯈꯪꯗꯦꯗ ꯏꯇꯥ. ꯅꯍꯥꯟꯁꯨ ꯅꯨꯄꯥ ꯎꯅꯔꯣꯁꯦꯅ ꯍꯧꯕ ꯂꯥꯛꯑꯝꯕꯅꯤ. ꯑꯩꯅ ꯊꯕꯛ ꯆꯤꯜꯂꯤ ꯍꯥꯏꯗꯨꯅ ꯌꯥꯈꯤꯗꯕꯅꯤ. ꯑꯩꯁꯨ ꯍꯟꯗꯛꯁꯦ ꯃꯣꯏꯗ ꯀꯌꯥ ꯆꯠꯇ꯭ꯔꯦꯗ. ꯑꯩꯁꯨ ꯈꯪꯗ꯭ꯔꯦꯗ ꯃꯥꯒꯤ ꯃꯑꯣꯡꯁꯦ. ꯅꯨꯄꯥ ꯁꯨꯝꯕꯅ ꯃꯔꯣꯜ ꯑꯃ ꯍꯩꯔꯤꯕ. ꯑꯩꯁꯨ ꯆꯠꯇꯦ ꯃꯣꯏꯗꯒ ꯀꯌꯥ. ꯄꯨꯈ꯭ꯔꯤ ꯃꯄꯥꯟ ꯑꯗꯨꯗꯅꯤ ꯉꯁꯤꯁꯨ ꯅꯣꯡꯗꯝꯒ ꯊꯝꯕꯥꯜꯅꯨꯒꯗ ꯎꯅꯔꯝꯃꯤ. ꯅꯣꯡꯗꯝꯅ, ꯊꯝꯕꯥꯜꯅꯨ, ꯀꯩꯅꯣ ꯍꯟꯗꯛ ꯃꯔꯛ ꯅꯪꯒꯤ ꯍꯣꯡꯂꯛꯂꯤꯕ ꯃꯑꯣꯡ ꯃꯇꯧꯁꯤꯕꯣ? ꯅꯠꯇꯦ, ꯅꯪꯕꯨ ꯑꯩ ꯅꯠꯇꯕ ꯑꯇꯣꯞꯄ ꯅꯨꯄꯥꯒ ꯀꯣꯏꯔꯕ꯭ꯔꯣ? ꯑꯁ, ꯇꯥ ꯅꯣꯡꯗꯝ, ꯑꯩꯕꯨ ꯀꯅꯥ ꯀꯣꯏꯗꯧꯔꯤꯒꯦ? ꯅꯪꯅ ꯑꯩꯕꯨ ꯑꯁꯨ ꯌꯥꯝ ꯊꯥꯖꯗ꯭ꯔꯒ ꯏꯕꯥꯅꯤ ꯀꯃꯥꯏꯅ ꯅꯨꯡꯁꯤꯅꯗꯣꯏꯅꯣ? ꯍꯣꯏ, ꯑꯗꯨꯕꯨꯗꯤ ꯆꯨꯝꯕ. ꯑꯗꯣ ꯑꯩ ꯅꯠꯇꯕ ꯅꯨꯄꯥ ꯍꯦꯛ ꯀꯣꯏꯔꯝꯂꯕ ꯑꯩꯗꯤ ꯌꯥꯔꯣꯏꯗꯕꯅꯤꯀோ? ꯍꯣꯏꯕ, ꯀꯣꯏꯔꯣꯏ ꯍꯥꯏꯕ. ꯃꯈꯣꯏ ꯑꯅꯤꯅ ꯋꯥꯔꯤ ꯁꯥꯗꯨ ꯂꯩꯔꯤꯉꯩ ꯈꯣꯏꯃꯨꯗꯨ ꯃꯈꯣꯏꯒꯤ ꯃꯅꯥꯛ ꯑꯗꯨꯋꯥꯏꯗ ꯆꯪꯁꯤꯜꯂꯛꯇꯨꯅ ꯋꯥ ꯉꯥꯡꯂꯛꯂꯝꯃꯤ. ꯉꯁꯤꯅ ꯑꯃ, ꯍꯌꯦꯡꯅ ꯑꯃ, ꯂꯝꯖꯥꯎꯗꯅ ꯑꯃ, ꯊꯣꯡꯒꯥꯟꯗꯅ ꯑꯃ, ꯍꯩꯈ꯭ꯔꯦꯗꯀꯣ ꯅꯨꯄꯤ ꯅꯣꯏꯅ ꯍꯩꯕꯁꯦ. ꯊꯝꯕꯥꯜꯅꯨ ꯈꯣꯏꯃꯨꯒꯤ ꯋꯥꯗꯨꯗ ꯃꯔꯝ ꯆꯥꯗ ꯌꯥꯝ ꯁꯥꯎꯅ, ꯍꯦ ꯈꯣꯏꯃꯨ ꯍꯥꯏꯕ ꯃꯨꯊꯤ, ꯅꯪꯅ ꯉꯥꯡꯂꯤ ꯃꯌꯥꯝꯗꯨ ꯀꯩꯅꯣ ꯍꯥꯏꯕꯅꯤꯗ. ꯈꯣꯏꯃꯨ ꯅꯣꯛꯇꯨꯅ, ꯀꯩꯅꯣ ꯍꯥꯏꯁꯤꯕꯣ? ꯑꯩꯕꯨ ꯅꯪꯉꯣꯟꯗ ꯀꯔꯤ ꯍꯥꯏꯈ꯭ꯔꯒꯦ? ꯅꯠꯇꯦ, ꯅꯪꯗꯨ ꯌꯥꯝ ꯁꯥꯎꯔꯤꯕꯗꯨꯕꯨ ꯅꯪꯉꯣꯟꯗ ꯄꯥꯟꯕ꯭ꯔꯣ ꯏꯕꯦꯝꯃ? ꯅꯣꯡꯗꯝꯅ, ꯀꯅꯥꯅꯣ ꯅꯨꯄꯥꯁꯤꯕꯣ? ꯑꯁ, ꯅꯣꯡꯉꯥꯟꯕꯗꯒꯤ ꯅꯨꯃꯤꯠ ꯇꯥꯕ ꯐꯥꯎꯕ ꯑꯩ ꯅꯨꯡꯁꯤ, ꯑꯩ ꯄꯥꯝꯃꯤꯗ ꯍꯥꯏ ꯂꯩꯕ ꯅꯨꯄꯥꯅꯤ. ꯏꯕꯥꯅꯤ ꯅꯨꯡꯁꯤꯅꯕꯁꯤ ꯎꯕꯗ ꯀꯜꯂꯛꯇꯅ ꯉꯥꯡꯂꯤꯕꯅꯤ. ꯐꯔꯦꯁꯦ, ꯁꯤꯒꯨꯝꯕꯤꯁꯤꯒ ꯎꯟꯁꯤꯟꯅꯕ ꯍꯧꯅꯗꯦ. ꯅꯪꯁꯨ ꯆꯪꯈ꯭ꯔꯣ, ꯑꯩꯁꯨ ꯆꯠꯂꯒꯦ. ꯈꯣꯏꯃꯨꯅ, ꯏꯕꯨꯡꯉꯣ ꯅꯪꯁꯦ ꯎꯟꯊꯣꯛꯅꯁꯨ ꯄꯪꯈ꯭ꯔꯦꯗꯀꯣ. ꯅꯣꯡꯗꯝ ꯁꯥꯎꯅ, ꯀꯩꯅꯣ ꯅꯪꯅ ꯍꯥꯏꯗꯨꯕꯣ? ꯅꯪꯅ ꯄꯪꯉꯥꯏ ꯍꯥꯏꯔꯒ ꯑꯩ ꯍꯦꯛꯇ ꯊꯥꯖꯒꯗꯕ ꯅꯠꯇꯦ. ꯅꯨꯄꯥ ꯑꯣꯏꯔꯕꯗꯤ ꯈꯔꯁꯨ ꯂꯦꯝꯅ ꯇꯝꯃꯨ. ꯏꯕꯨꯡꯉꯣ, ꯅꯌꯥꯝꯕ ꯋꯥ ꯍꯥꯏꯒꯦ. ꯑꯇꯥꯡꯕ ꯐꯤꯖꯣꯜ ꯑꯃ ꯑꯩꯒꯤ ꯑꯣꯏꯅ ꯂꯩꯕ ꯃꯇꯝꯗ ꯑꯁꯣꯏ ꯑꯔꯥꯛ ꯅꯤꯡꯊꯤꯅ ꯌꯦꯡꯂꯒ ꯂꯩꯕꯒꯨꯝ, ꯑꯅꯤ ꯁꯨꯅ ꯍꯥꯞꯄ ꯌꯥꯗꯕ ꯊꯃꯣꯏꯗꯨꯒꯤ ꯃꯄꯨ ꯑꯣꯏꯅ ꯍꯥꯞꯀꯗꯧꯔꯤꯕ ꯃꯍꯥꯛ ꯑꯗꯨꯒꯤꯁꯨ ꯂꯝꯆꯠ ꯁꯥꯖꯠ, ꯋꯥꯉꯥꯡ ꯁꯉꯥꯡ ꯅꯤꯡꯊꯤꯅ ꯀꯨꯞꯅ ꯃꯨꯟꯅ ꯊꯤꯒꯗꯕꯅꯤ. ꯃꯗꯨꯀꯥꯟꯗꯨꯗ ꯄꯣꯠ ꯑꯗꯨꯒꯤ ꯃꯒꯨꯜꯗꯣ ꯂꯦꯞꯄ ꯉꯝꯕꯅꯤ. ꯑꯁꯤ ꯍꯥꯏꯗꯨꯅ ꯈꯣꯏꯃꯨꯗꯨ ꯆꯠꯈꯤꯔꯝꯃꯤ. ꯅꯣꯡꯗꯝꯁꯨ ꯋꯥꯈꯜꯗ ꯀꯔꯤꯅꯣ ꯍꯥꯏꯅ ꯈꯟꯖꯥꯟꯅꯕ ꯑꯃꯗꯤ ꯃꯁꯥꯗ ꯄꯣꯛꯂꯝꯃꯤ. ꯄꯣꯠꯐꯝ ꯑꯗꯨꯗꯅꯤ ꯀꯦꯊꯕꯤ ꯄꯣꯠ ꯂꯩꯔꯤꯕ ꯏꯕꯦꯌꯥꯏꯗ ꯑꯣꯟꯁꯤꯟꯗꯨꯅ, ꯕꯦꯌꯥꯏ, ꯅꯪꯒꯤ ꯅꯆꯥꯅꯨꯄꯥꯗꯨꯕꯨ ꯈꯔ ꯉꯥꯡꯕ ꯀꯩꯗꯧꯒꯦ? ꯏꯕꯦꯌꯥꯏ ꯏꯪꯉ ꯉꯛꯅ, ꯏꯆꯥ ꯅꯨꯄꯥꯅ ꯀꯔꯤ ꯇꯧꯔꯨꯕꯒꯦ? ꯑꯩꯗꯤ ꯀꯔꯤꯝꯇ ꯈꯪꯗꯦ. ꯏꯁ,
ꯑꯣꯅꯦ ꯀꯦꯇꯨꯀꯤꯒꯤ ꯃꯆꯥꯅꯨꯄꯤ ꯊꯝꯕꯥꯜꯅꯨꯗꯣ ꯅꯪꯒꯤ ꯅꯆꯥꯅꯨꯄꯥꯗꯨꯅ ꯀꯣꯏꯔꯦ ꯍꯥꯏꯅꯦ ꯅꯨꯄꯤꯗꯣ ꯅꯪꯅꯁꯨ ꯍꯦꯟꯅ ꯈꯪꯂꯤꯕꯗꯨꯅꯤ ꯅꯨꯄꯥ ꯅꯍꯥꯒ ꯌꯥ ꯒꯥꯒ ꯂꯝꯕꯤ ꯂꯝꯖꯥꯎ ꯑꯁꯤꯗ ꯑꯗꯨꯅꯅꯦ ꯅꯆꯥꯅꯨꯄꯥꯗꯣ ꯋꯥꯈꯜ ꯑꯃꯨꯛꯇ ꯇꯥꯍꯜꯂꯨꯀꯣ ꯅꯠꯇ꯭ꯔꯗꯤ ꯅꯪ ꯇꯨꯡꯗ ꯌꯥꯝ ꯋꯥꯅꯤꯀꯣ ꯀꯔꯤꯅꯣ ꯍꯥꯏꯔꯤꯕꯁꯤꯕꯣ ꯏꯆꯦ ꯑꯩꯗꯤꯅꯦ ꯃꯗꯨꯒꯤ ꯋꯥꯒ ꯑꯃꯠꯇ ꯈꯪꯗꯦ ꯏꯆꯥ ꯄꯥꯈꯪ ꯐꯥꯔꯦ ꯍꯥꯏꯕ ꯐꯥꯎꯕ ꯄꯨꯡ ꯀꯥꯎꯏ ꯑꯩꯅꯁꯨꯅꯦ ꯅꯨꯄꯤꯗꯣ ꯄꯥꯝꯖꯗꯦ ꯑꯃꯨꯛꯇ ꯉꯥꯡꯍꯧꯗ꯭ꯔꯕꯗꯤ ꯌꯥꯔꯔꯣꯏ ꯑꯁꯤ ꯍꯥꯏꯔꯝꯗꯨꯅ ꯏꯕꯦꯌꯥꯏꯗꯨ ꯃꯌꯨꯝꯂꯣꯝꯗ ꯄ꯭ꯔꯞ ꯂꯥꯛꯏ ꯑꯗꯨꯒ ꯁꯨꯃꯥꯡ ꯃꯁꯤꯗꯨꯗ ꯁꯤꯡꯈꯥꯏꯗꯨ ꯂꯩꯔꯤꯕ ꯃꯆꯥꯅꯨꯄꯥꯗ ꯑꯣꯟꯁꯤꯟꯗꯨꯅ ꯏꯃꯥꯒꯤ ꯕꯨꯡꯉꯣ ꯉꯁꯤꯗꯤ ꯏꯃꯥꯅꯦ ꯋꯥ ꯑꯝꯇ ꯍꯪꯒꯦ ꯁꯦꯡꯅ ꯈꯨꯝꯃꯨ ꯀꯩ ꯋꯥꯅꯣ ꯏꯃꯥ ꯍꯦꯛꯇ ꯍꯪꯉꯨ ꯅꯪ ꯊꯝꯕꯥꯜꯅꯨꯒ ꯅꯨꯡꯁꯤꯅꯩ ꯍꯥꯏꯔꯤꯕꯁꯦ ꯆꯨꯝꯕ꯭ꯔꯣ ꯏꯃꯥꯗꯗꯤꯅꯦ ꯋꯥ ꯂꯣꯠꯀꯅꯨ ꯁꯦꯡꯅ ꯑꯗꯨꯝ ꯍꯥꯏ ꯅꯣꯡꯗꯝꯕ ꯃꯈꯣꯜ ꯑꯗꯨ ꯇꯞꯅ ꯍꯣꯏ ꯃꯆꯨꯝꯃꯤ ꯏꯕꯦꯌꯥꯏ ꯁꯥꯎꯅ ꯌꯥꯔꯣꯏ ꯏꯃꯥꯅ ꯌꯥꯗꯦ ꯅꯨꯄꯤꯗꯣ ꯑꯩ ꯁꯨꯡꯄꯥꯝ ꯄꯥꯝꯗꯦ ꯏꯃꯥ ꯀꯩꯅꯣ ꯏꯃꯥꯅ ꯍꯥꯏꯗꯨꯕꯣ ꯅꯆꯥꯗꯤ ꯃꯥꯕꯨ ꯌꯥꯝ ꯅꯨꯡꯁꯤꯈ꯭ꯔꯦ ꯏꯃꯥꯒꯤ ꯕꯨꯡꯉꯣ ꯌꯨꯝꯒꯤ ꯃꯧ ꯍꯥꯏꯕꯁꯤꯗꯤ ꯇꯔꯨ ꯂꯥꯏꯖ ꯏꯁꯤꯡꯒꯨꯝꯅ ꯁꯦꯡꯒꯗꯕꯅꯤ ꯑꯃꯣꯠꯄ ꯏꯁꯤꯡꯅ ꯐꯅ ꯌꯥꯟꯁꯤꯟꯗꯨꯅꯅꯦ ꯃꯣꯠꯍꯜꯂꯕꯁꯨ ꯊꯃꯣꯏꯗꯨꯗꯤ ꯀꯩꯗꯧꯅꯨꯡꯗ ꯃꯣꯠꯍꯟꯕ ꯉꯝꯂꯣꯏ ꯉꯥꯏꯍꯥꯛꯀꯤ ꯐꯖꯕꯗꯨꯅ ꯑꯁꯦꯡꯕ ꯊꯃꯣꯏꯒꯤ ꯃꯒꯨꯟ ꯂꯦꯞꯀꯗꯕ ꯅꯠꯇꯦ ꯅꯨꯄꯤꯅꯤ ꯍꯥꯏꯗꯅ ꯐꯅ ꯐꯖꯔꯕꯁꯨ ꯀꯣꯟꯊꯣꯡ ꯋꯥꯡꯃ ꯂꯥꯟ ꯂꯝꯖꯥꯎ ꯆꯠꯇꯨꯅ ꯆꯥꯛꯇꯥꯕ ꯅꯨꯄꯤꯗꯤ ꯏꯃꯥ ꯌꯨꯝꯁꯤꯒꯤ ꯃꯧ ꯑꯣꯏꯅ ꯂꯧꯁꯤꯟꯕ ꯉꯝꯂꯣꯏꯀꯣ ꯃꯃꯥꯒꯤ ꯋꯥ ꯑꯗꯨꯅ ꯅꯣꯡꯗꯝ ꯈꯪꯂꯦ ꯃꯥꯅ ꯈꯪꯗꯕ ꯊꯝꯕꯥꯜꯅꯨꯒꯤ ꯃꯔꯝꯗ ꯃꯃꯥꯅ ꯍꯥꯟꯅ ꯈꯪꯂꯦ ꯍꯥꯏꯕ ꯈꯖꯤꯛ ꯉꯛꯆꯥꯟꯅꯕ ꯃꯑꯣꯡꯗ ꯏꯃꯥꯅ ꯀꯔꯝꯅ ꯃꯥꯕꯨ ꯑꯩꯁꯦ ꯅꯪꯕꯨ ꯄꯣꯛꯂꯤꯕꯅ ꯃꯥꯅꯤ ꯏꯆꯥꯅ ꯍꯌꯦꯡ ꯋꯥꯕꯗꯣ ꯏꯃꯥ ꯌꯦꯡꯕ ꯉꯝꯂꯣꯏ ꯑꯗꯨꯅ ꯏꯃꯥꯅ ꯍꯥꯏꯔꯤꯕꯁꯤꯅꯤ ꯅꯪ ꯊꯝꯕꯥꯜꯅꯨꯒꯤ ꯋꯥꯈꯜꯗꯣ ꯊꯥꯗꯣꯛ ꯁꯦꯜ ꯄꯥꯏꯕ ꯄꯥꯏꯗꯕ ꯏꯃꯥꯗ ꯈꯦꯟꯅꯕ ꯂꯩꯇꯦ ꯑꯗꯨꯕꯨ ꯈꯣꯏꯃꯨ ꯈꯨꯗꯤꯡ ꯂꯩꯅ ꯃꯦꯟꯕ ꯂꯩꯔꯥꯡꯗꯤ ꯏꯃꯥꯅ ꯌꯨꯝ ꯑꯁꯤꯗ ꯄꯨꯁꯤꯜꯂꯛꯄꯒꯤ ꯑꯌꯥꯕ ꯄꯤꯗꯦ ꯃꯁꯤ ꯅꯪ ꯀꯥꯎꯒꯅꯨ ꯏꯕꯦꯌꯥꯏ ꯃꯆꯥꯗ ꯍꯥꯏꯐꯦꯠ ꯌꯦꯡꯂꯝꯗꯨꯅ ꯏꯃꯨꯡꯂꯣꯝꯗ ꯑꯃꯨꯛ ꯆꯪꯈꯤꯔꯝꯃꯤ ꯅꯣꯡꯗꯝꯁꯨ ꯊꯝꯕꯥꯜꯅꯨꯕꯨ ꯐꯅ ꯅꯨꯡꯁꯤꯔꯕꯁꯨ ꯃꯃꯥꯕꯨꯅ ꯍꯦꯟꯅ ꯂꯨꯝꯅ ꯆꯠꯄ ꯅꯨꯄꯥ ꯑꯃ ꯑꯣꯏꯕꯅ ꯃꯥꯁꯨ ꯊꯝꯕꯥꯜꯅꯨꯗꯒꯤ ꯂꯥꯞꯊꯣꯛꯂꯒꯦ ꯍꯥꯏꯅ ꯈꯟꯈ꯭ꯔꯦ ꯑꯗꯨꯒꯤꯁꯨ ꯃꯊꯛꯇ ꯊꯝꯕꯥꯜꯅꯨꯒꯤ ꯐꯠꯇꯕ ꯄꯥꯎ ꯈꯔꯁꯨ ꯃꯃꯥꯡꯗ ꯇꯥꯈꯤꯕ ꯂꯩꯔꯕꯅꯤ ꯅꯨꯃꯤꯠ ꯑꯁꯤꯗꯒꯤ ꯅꯣꯡꯗꯝ ꯊꯝꯕꯥꯜꯅꯨꯗ ꯋꯥꯍꯩ ꯑꯃꯠꯇ ꯍꯥꯏꯈꯤꯗ꯭ꯔꯦ ꯊꯝꯕꯥꯜꯅꯨꯗꯤ ꯅꯣꯡꯗꯝꯅ ꯂꯥꯞꯊꯣꯛꯈꯤꯕꯁꯤꯗ ꯍꯦꯟꯅ ꯋꯥꯏ ꯁꯪꯕ ꯍꯥꯏꯕꯗꯨ ꯑꯣꯏꯈ꯭ꯔꯦ ꯑꯗꯨꯅ ꯉꯁꯤꯁꯨ ꯊꯝꯕꯥꯜꯅꯨ ꯊꯣꯡꯒꯥꯜ ꯑꯗꯨꯗ ꯅꯨꯄꯥ ꯑꯃ ꯎꯅꯗꯨꯅ ꯂꯩꯔꯝꯃꯤ ꯅꯨꯄꯥꯗꯨꯅ ꯅꯪꯅ ꯁꯦꯜ ꯄꯤꯌꯨꯗ ꯍꯥꯏ ꯅꯣꯡꯃꯇ ꯑꯩꯅ ꯍꯥꯏꯕ ꯋꯥꯗꯤ ꯑꯝꯇꯗꯤ ꯌꯥꯗꯦ ꯀꯩꯅꯣ ꯁꯅꯥ ꯑꯃꯇꯪ ꯁꯥꯕꯤꯌꯨ ꯍꯥꯏꯕꯁꯤꯗ ꯅꯠꯇꯦ ꯅꯪꯕꯨ ꯑꯩꯉꯣꯟꯗ ꯁꯦꯜ ꯀꯌꯥꯝ ꯄꯤꯔꯒꯦ ꯍꯦꯔꯥ ꯅꯪꯒꯤ ꯋꯥꯗꯨꯗꯤ ꯇꯥꯕ ꯌꯥꯔꯛꯇ꯭ꯔꯦ ꯅꯪꯒꯤ ꯁꯦꯜ ꯄꯤꯅꯕ ꯍꯣꯠꯅꯕꯗ ꯏꯃꯥ ꯏꯄꯥꯒꯤ ꯃꯔꯜ ꯃꯊꯨꯝꯒ ꯂꯣꯏꯔꯕꯅꯤ ꯂꯣꯏꯔꯒꯅ ꯇꯣꯛꯅꯔꯁꯤ ꯏꯕꯥꯏꯅꯤ ꯑꯩꯁꯨꯅꯦ ꯅꯪꯒ ꯇꯣꯛꯅꯅꯤꯡꯕ ꯀꯨꯏꯔꯕꯅꯤ ꯅꯔꯅ ꯊꯨꯝ ꯈꯔ ꯄꯥꯏꯕꯗꯨꯗ ꯁꯨꯝ ꯌꯥꯜꯂꯒ ꯂꯩꯕꯩ ꯋꯥꯅꯤ ꯅꯪꯅ ꯇꯣꯛꯅꯔꯁꯤ ꯍꯥꯏꯔꯒ ꯑꯩꯅꯗꯤ ꯌꯥꯒꯗ꯭ꯔꯣ ꯅꯪ ꯂꯧꯈꯤꯕ ꯑꯩꯒꯤ ꯏꯜ ꯊꯨꯝ ꯃꯌꯥꯝꯗꯣ ꯑꯗꯨ ꯂꯣꯏꯁꯤꯡꯉꯛꯀꯗꯕꯅꯤ ꯑꯗꯨꯒꯤ ꯃꯇꯨꯡ ꯑꯩꯅꯦ ꯍꯟꯅꯐꯥꯎ ꯌꯦꯡꯕꯤꯔꯣꯏ ꯅꯪ ꯊꯝꯕꯥꯜꯅꯨ ꯁꯥꯎꯅ ꯑꯁ ꯌꯥꯔꯦ ꯆꯠꯂꯣꯆꯣ ꯌꯦꯡꯅꯤꯡꯗ꯭ꯔꯦ ꯅꯁꯛꯇꯣ ꯅꯨꯄꯥꯗꯨꯁꯨ ꯊꯝꯕꯥꯜꯅꯨꯒꯤ ꯃꯇꯧ ꯑꯗꯨꯗ ꯌꯥꯝꯅ ꯁꯥꯎꯅ ꯆꯠꯈꯤꯔꯝꯃꯤ ꯇꯥꯟꯖꯥꯗꯨꯗ ꯈꯖꯤꯛ ꯂꯥꯞꯅ ꯅꯨꯄꯥ ꯑꯃ ꯂꯥꯛꯂꯤꯕꯗꯨ ꯎꯕꯗ ꯊꯝꯕꯥꯜꯅꯨ ꯌꯥꯝ ꯉꯛꯅ ꯑꯥꯗ ꯂꯥꯛꯂꯤꯕ ꯅꯨꯄꯥꯁꯤꯕꯨ ꯅꯣꯡꯃ ꯀꯩꯊꯦꯜ ꯊꯦꯡꯅꯈꯤꯕ ꯅꯨꯄꯥꯗꯨ ꯅꯠꯇ꯭ꯔꯥ ꯇꯣꯛꯅ ꯃꯥꯟꯈ꯭ꯔꯦꯗ ꯑꯁꯤꯕꯨ ꯍꯩꯃꯥ ꯃꯥꯅꯤꯅꯦ ꯀꯩꯊꯦꯜꯗ ꯊꯦꯡꯅꯈꯤꯕꯗꯨꯅꯤ ꯉꯁꯤꯗꯤ ꯇꯥꯟꯖꯥꯁꯦ ꯂꯦꯝꯅ ꯃꯥꯡꯍꯟꯕ ꯌꯥꯗ꯭ꯔꯦ ꯍꯦꯛꯇ ꯋꯥꯔꯤ ꯁꯥꯎꯔꯒꯦ ꯑꯁꯤ ꯈꯜꯂꯗꯨꯅ ꯊꯝꯕꯥꯜꯅꯨ ꯅꯨꯄꯥꯗꯨꯕꯨ ꯀꯧꯔꯛꯂꯝꯃꯤ ꯏꯕꯨꯡ ꯑꯃꯨꯛꯇꯪ ꯍꯥꯏꯕꯤꯈꯨꯋꯣ ꯁꯥꯌꯣꯟ ꯉꯛꯅ ꯑꯩꯕꯨꯔꯣ ꯀꯔꯤ ꯍꯪꯕꯤꯒꯗꯕ ꯏꯕꯨꯡꯁꯦ ꯅꯣꯡꯃ ꯀꯩꯊꯦꯜꯗ ꯊꯦꯡꯅꯈ꯭ꯔꯦ ꯑꯗꯣ ꯃꯤꯡꯕꯨ ꯀꯔꯤ ꯀꯧꯕꯤꯕꯒꯦ ꯁꯨꯝ ꯅꯆꯜꯅ ꯈꯪꯅꯤꯡꯗꯨꯅ ꯇꯧꯕꯅꯤ ꯁꯥꯌꯣꯟ ꯀꯩꯁꯨ ꯈꯟꯖꯤꯜꯂꯨꯕ ꯇꯧꯗ ꯑꯩꯒꯤꯕꯨꯗꯤ ꯁꯥꯌꯣꯟ ꯀꯧꯏ ꯏꯆꯟꯒꯤꯗꯤ ꯊꯝꯕꯥꯜꯅꯨ ꯍꯔꯥꯎꯅ ꯑꯩꯒꯤꯅ ꯊꯝꯕꯥꯜꯅꯨ ꯑꯗꯣ ꯀꯩ ꯊꯕꯛ ꯂꯩꯒꯦ ꯏꯕꯨꯡꯅ ꯑꯩꯈꯣꯏ ꯈꯨꯜꯗ ꯂꯥꯛꯄꯕꯣ ꯃꯤ ꯑꯃ ꯎꯅꯕ ꯂꯥꯛꯄꯅꯦ ꯍꯧꯖꯤꯛꯄꯨꯗꯤ ꯎꯅꯔꯦꯗ ꯑꯣ ꯑꯗꯣ ꯅꯍꯥꯟꯈꯩꯁꯨ ꯑꯗꯨꯝ ꯂꯥꯛꯄ꯭ꯔꯣ ꯏꯕꯨꯡꯁꯦ ꯃꯔꯛ ꯃꯔꯛꯇ ꯑꯃꯨꯛ ꯂꯥꯛꯑꯦ ꯐꯔꯦ ꯑꯗꯨ ꯏꯆꯟ ꯑꯩꯁꯨ ꯆꯠꯅꯕ ꯇꯧꯔꯒꯦ ꯃꯇꯝꯁꯤ ꯊꯦꯡꯈ꯭ꯔꯦ ꯑꯁꯤ ꯍꯥꯏꯗꯨꯅ ꯁꯥꯌꯣꯟꯗꯨ ꯆꯠꯈꯤꯔꯝꯃꯤ ꯊꯝꯕꯥꯜꯅꯨꯗꯤ ꯁꯥꯌꯣꯟꯒꯤ ꯋꯥꯈꯜꯗ ꯑꯃꯨꯛ ꯂꯤꯞꯁꯤꯟꯕ ꯍꯥꯏꯕꯗꯨ ꯑꯣꯏꯈ꯭ꯔꯦ ꯃꯥꯅ ꯆꯞ ꯌꯨꯡꯅ ꯂꯦꯞꯇꯨꯅ ꯂꯩꯔꯤꯉꯩ ꯏꯇꯥ ꯀꯅꯥꯅꯣ ꯌꯦꯡꯉꯤꯗꯨꯕꯣ ꯊꯝꯕꯥꯜꯅꯨ ꯏꯈꯪ ꯈꯪꯅ ꯏꯇꯥ ꯃꯤꯈꯨꯕꯤ ꯑꯩꯅ ꯅꯍꯥꯟꯃꯨꯛ ꯀꯩꯊꯦꯜ ꯊꯦꯡꯅꯈꯤꯕ ꯅꯨꯄꯥꯗꯣ ꯍꯧꯖꯤꯛ ꯂꯥꯛꯑꯝꯕꯩ ꯋꯥꯅꯤ ꯑꯗꯨꯒ ꯀꯥꯏ ꯆꯠꯈ꯭ꯔꯕ ꯍꯟꯈ꯭ꯔꯦꯗ
Marak marakta lai hai. Nate nang bukai da chatluino. Mikhubi kaina. Aikoi imungna sille haiba nupado unarubani. Is yahadiko. Ado masak matau bu kamdauke. Nate maran mathunga paibraba. Masaka thiraba. Maran mathunga paidradi. Imung manung sinbo oirasu koirunu deita. Tandro hayeng charai henaba. Thambal nugi matau tuda haige yaung nairaklami. Ida masak matau gati onthokna phajagraba jani. Maran mathum haira wate. Khangdeda awat pam tek leite. Ado aidi thoina magi maran mathum da yenglaga yakiba natteda. Mase thamoy yam sengi. Selfana pairasu mangonda napal haibdu yauti. Sina su hena nuksi hali. Ado ita ayum chalage kona muk thengnarasi. Mikhubi matada nokfe tawramduna satkirami. Thambal nudi sawningna magi nupasi amuktangni yenglage haina khankhre. Kaithildani jandona. Kitukia nangi na sang pidubo laikai miyam asina ninphung ngangnaribase nangbu tadabro. Isia phanasu haibani phanasu ngangbani adubu yaba kauba leite. Ai waina khadang soktharaga toi haiduni. Hai maduna yaba natene. Laikai miyam asina saraklabadine namana sa awapamda tarakani ko ningthina themaga hayawni nangbo. Hoiji ayuki matamni ketuki masana pibu wakhal tanaba haiduna nganglami. Aise laikai wangma lanba ngamdrabani miyam asigi mamangda masa warakpa ngamdabasu tahanba nate nangbu kitasu wakhal taw kaidawe. Ima nonghalakpasidane yam taningde mina nupa koiraga kaigino moina siamna ona pasaribasiwa hayeng ani nupa phangdrakanda moina pibini na haibro. Kabuk poklibana sinado thajilaura ha thajilauro masung pat naidaba sargana nama isu leisaraklibanine adubu nang dawnadi ai nongta tawjarakti. Laikaiduda phajabada ingtappada maming chatlibani. Is hoyam taningre chaktu dum thonguro chakna marolam lamani. Asi kaya dun yenguni mase. Asumna nongmani ni haukhre thambalno thonggaladuda phamduna sayon bu lakpa ngairami. Phana kuina ngaira matung usina sina sayon laklibadu ubada harauna wakhalda khanchai. Asidi aina hainingba khuding mafamda loina hayorage. Asi khan sayon bu kaure. Ibong hema isan nangdi sida kaidawramiba. Ibong na wama haigena ibong lakpa ngairambani. Kaiwano hekta hayo. Thambalno sorado muktang sangno hondoksai aduga tapna hairi. Ibong ai ibongbu thamoy singna nungsi. Sayon thambalnuda khongdagina ton phauba yamna muni yengi aduga nokfe tawduna. Isat dangi nungsibabu aini kaiba pibadi nate. Aduba ise luhongnabagidama wahalapnaba loikre. Haujiksu ai mabu unaba laklimani. Masu noikhula sidagini. Thambalnu ikaina. Ibong nachalhana khangjaudre nachalbu ngakpiyo. Kashu kaidida ai nang hana sumasa khakni. Thambalnu ngakna ha kamaina nongdamdo aiga piklingaidagi tinarakpa aigi marupni. Mana nangi warim sarambani. Haujikpudi masu konungda leikre. Ado nang lanadi khangano. Nabung wam taigi. Nupi haisidine ingtapkadabani. Mipum khudingmakna nangona thajaba thamangadabani. Nuksiyangadabani. Kaidawnungda mama lekta pusak amagumna uhaloidabani. Nangsu kaluni. Pati komti dahoba kabukang marabu kana phaji haini heknabagi. Kana nasu pamnadabani. Adubu warakta satpi singil kundurei mahakti nasongwini sinadrabasu thamoyana kinusi panthungi langla oibana mipum khudingmakna ningthijai haina sonabani nusibani. Adudi phari ai mu chalukhigi. Asi hairamduna sayon adu satkirami. Thambalnu ngasidi tasengna sayon ki mamangda ma ikayo pharaklami. Mapidusu tapna sinthare sanana. Ita kaidawrage lambisida natomta leiramlibasibo. Thambalnu kaishu tawdaba saduna. Kaishu tawdida ita hoidi kaitha jattoino. Mikhubina aina haiba nupado lai adugi unarugi tawbani lau nangsu chalusi. Thambalnu Satyamna chatningdrabani adubu nungairoi khan adum tumina laklami.
Ngaki matung pukri mapala dusi yauraduna ikubin hairei. Ita Thambalnu aina haibado tu ada leiri. Thambalnu misak adu ubada madi pungak ngakpa haibado oiri. Masa matomta ikaibisu phauraklammi mani misak adu sayoni. Thambalnu ki mataw adu masu khanglibani. Aduba thoina khaluda ikubiga wari sadu leirami. Thambalnu mamaidu phauba nongkhatpa ngamda adum tumina phamni. Tarakadabagi yandu leiriba mapi adubusu amuk masa matomta phajinjai. Ngaki matung unabadusu loiraduna ahumdu amuk mayum dhanakirami. Thambalnu ngasidi mata sengna yamna ikaiba haibadu oikri. Nongdambusu hena ningsinglaklami ketuki sauna. Isa nupinena amakat pokpasigi haktaktanya aise norokta tadoribani. Otongpasu phatkidridako aigi iraibakse. Thambalnu mathwai khara nungaita leirambaga mamana mu ngangbasidadi hena mabukning nusiba haibadu oikri. Aduna pena kaplami. Aduba ketukidi masagi matawdu khangdabana isawudu bulanglami. Nupi ama oiraga ikaibisu khangdaba mathibong chakase amatta pijadraga phagadawni. Thambalnu sauningbagi mayaina afafada khantaba tawda puhagotuna numidang asida nungdam hoigi mayum tamna chatlagi khanduna tuminna yumadudagi thoglaklami. Asumna mana chatlibadu khoimu hoigi kangbuna su urami. Nupa amuna ita khoimu Thambalnu natrane tanjase manganba yade ngasidi ita parsi kai haige. Hoi adudi manakta changasi. Asumna khoimu hoigi kangbudu Thambalnu na chatlibadugi manaktamna changsilaklami. Aduga khoimu kari sohaida Thambalnu gi khudang adu phaduna chinglami. Thambalnu ipa pakhatna kana lege ai bokta kanbiyo ta khoimu kaina nanga tawrise se kusi thado hai bane. He lawo aigi yumda maharani gumnu ai thamige haibani ne. Ta khoimu nachalbu te nuksibiyo nachalbu thadokpiyo ta khoimu. Nangbu nangak yam haigat kibadai ne. Aduga ngasina karigi utubi sariba. Ha. Thambalnu na koi law badagi legai miyam adu thomjilaklami. Khoimu hoidi miyam lakpaduda pakhatana Thambalnu bu thadoktuna senna kirami. Badawduda nupi amana. Hey, ikai khangdabiya. Numidang asida kaidawribano. Ha. Thongangda nupa unabadagi hendoktana lamjaw asidasu amu haurene nang. Ima mayam nasata singna landabani. Akhoi naibu phagi tawbani. Bema naramchat ado yamna muna khangbajat. Nupa asidagi maran mathum kayam lawrure. Ha. Laikai sida nangumna tawba kana lege. Natarai mayam sigi mamangda ikaibaga amata khangdabra nangbo. Matang aduda ketuki busu nupa ama satuna kauhalami. Ketuki masagi manak atuda changsinduna. Mayam kaidawba yawrabage bema nangna kari asoiba tawrure. Thazamanbina Isia nasanupi masak mataw phajabi lamchat chumbi sia nupa kharana phagi tawramlibani. Isi hoidi nasa masak mataw phajaba pokpanina nungai jarini da. Nupa amana khangdre ekhoina dumi kaya habduni tawrisi. Tathona bema ketukiya nasanupi sia nayumda pubikro matungda asigumbase amuk hana thokhangano. Khul thangnabasing asigi mamangdanya yam ikaijai. Thambalnuna phana asumba hairabasu mamangda mana tawkhribasin aduna laikai miyamna amata thajabiramne. Thambalnubu yam thina ngangnarami. Khara amadi mabu ubada dawyaroi haina phauba hainarami. Thambalnu saujikti thonga wangma landa adumak mayumdagi mapan thokta laikirami.